ꯆꯠ ꯅꯣꯡꯉꯥꯜꯂꯒ ꯑꯃꯨꯛ ꯄꯨꯂꯞ ꯊꯥꯈ꯭ꯔꯦꯕ ꯃꯣꯏꯅ꯫ ꯌꯥꯔꯤꯃꯈꯩ ꯑꯩꯈꯣꯏ ꯈꯠꯅꯔꯣꯏꯁꯤ, ꯆꯩꯅꯔꯣꯏꯁꯤ, ꯃꯔꯥꯜ ꯂꯩꯖꯗ꯭ꯔꯕ ꯃꯤꯒꯤ ꯃꯌꯨꯝ ꯊꯥꯕꯤꯔꯣꯏꯁꯤ, ꯄꯕ꯭ꯂꯤꯛꯇ ꯇꯥꯟꯅꯔꯣꯏꯁꯤ꯫ ꯌꯨꯝ ꯃꯩ ꯆꯥꯛꯇꯨꯅ ꯂꯩꯔꯤꯕꯁꯤꯡꯁꯦ, now the question is, ꯌꯨꯝꯗ ꯍꯟꯒꯗ꯭ꯔꯥ? ꯆꯥꯅ ꯊꯛꯅꯅꯕ ꯄꯨꯁꯜꯂꯛꯏꯕꯁꯤꯡꯁꯤꯗꯩꯁꯤꯗ ꯆꯪꯍꯟꯗꯗꯅ ꯊꯤꯡꯕ ꯍꯥꯏꯕꯁꯤ ꯃꯥꯒꯤ ꯄꯥꯟꯗꯝ ꯑꯃꯗꯤ ꯑꯣꯏꯔꯒꯁꯨ ꯃꯁꯤꯗꯤ ꯑꯩꯗꯤ ꯇꯦꯔꯣꯔꯤꯖꯝꯒꯤ ꯊꯧꯑꯣꯡꯅꯦꯅ ꯈꯜꯂꯤ꯫ ꯃꯁꯤ ꯏꯟꯗꯤꯌꯥ ꯒꯣꯔꯃꯦꯟꯅ ꯑꯃꯗꯤ ꯃꯅꯤꯄꯨꯔ ꯒꯣꯔꯃꯦꯟꯅ ꯑꯃꯨꯛꯇꯪ ꯀꯟꯇ꯭ꯔꯣꯜ ꯇꯧꯕꯤꯌꯣꯕ꯫ ꯑꯣꯖꯥꯅ ꯀꯔꯤꯒꯨꯝꯕꯇꯪ ꯊꯥꯔꯛ ꯇꯥꯔꯒꯁꯨ ꯅꯦꯠꯀꯤ ꯃꯇꯦꯡ ꯂꯧꯔꯒ ꯑꯩꯈꯣꯏꯅ ꯌꯦꯡꯗꯣꯏꯅꯦꯕ꯫ ꯃꯤꯆꯝ ꯄ꯭ꯔꯖꯥ ꯃꯌꯥꯝ ꯑꯃꯒꯤ ꯌꯨꯝ ꯃꯩ ꯊꯥꯕꯤꯕ, ꯂꯩꯐꯝ ꯂꯩꯇꯗꯅ ꯔꯤꯂꯤꯐ ꯀꯦꯝꯞꯇ ꯋꯥꯅ ꯂꯩꯕ ꯃꯌꯥꯝ ꯑꯁꯤ ꯌꯦꯡꯕꯗ ꯑꯩ ꯏꯁꯥꯗ ꯍꯛꯊꯦꯡꯅꯅ ꯊꯣꯛꯄꯗꯧꯅ ꯌꯥꯝꯅ ꯅꯨꯡꯉꯥꯏꯇꯕ ꯐꯥꯎꯖꯩ꯫ ꯀ꯭ꯂꯕ ꯀ꯭ꯂꯕ ꯑꯗꯨꯒ ꯑꯣꯔꯒꯅꯥꯏꯖꯦꯁꯟꯁꯤꯡ, ꯃꯩꯔꯥ ꯄꯥꯏꯕꯤ ꯃꯌꯥꯝꯁꯤꯡꯁꯦ ꯍꯧꯖꯤꯛꯇꯤ ꯈꯨꯠꯁꯝꯅꯕ ꯃꯇꯝ ꯑꯣꯏꯔꯛꯑꯦ꯫ ꯄꯨꯂꯞ ꯑꯄꯨꯟꯕꯅ ꯖꯣꯏ ꯑꯣꯏ ꯍꯥꯏꯕꯗꯣ ꯍꯧꯖꯤꯛ ꯃꯇꯥꯡ ꯑꯁꯤ ꯑꯣꯏꯔꯛꯑꯦ ꯍꯥꯏꯕ ꯋꯥꯐꯝꯁꯦ ꯊꯝꯖꯅꯤꯡꯉꯤ꯫